ꯑꯩꯈꯣꯏꯒꯤ ꯆꯤꯡ ꯃꯇꯣꯟꯁꯦ ꯂꯣꯏꯔꯦ, ꯀꯨꯝꯊꯔꯦ꯫ ꯆꯤꯡ ꯃꯇꯣꯟ ꯀꯨꯝꯊꯔꯒ ꯃꯣꯏꯒꯤ ꯐꯤꯂꯝ ꯅꯝꯅꯤ ꯍꯥꯏꯕ ꯃꯐꯝꯗꯣ ꯆꯠꯂꯤ꯫ ꯑꯉꯥꯡꯁꯤꯡ ꯆꯠꯈ꯭ꯔꯦ꯫ ꯃꯤꯠꯁꯦ ꯌꯥꯝꯗꯤ ꯅꯨꯡꯉꯥꯏꯇꯦ꯫ ꯅꯨꯡꯁꯥ ꯃꯉꯥꯜ ꯊꯥꯛꯆꯜꯂꯦ꯫ ꯑꯗꯣ ꯏꯁꯄꯦꯛ ꯎꯞꯅꯤꯡꯕꯅꯦ, ꯏꯁꯄꯦꯛ ꯎꯞꯄꯗ ꯌꯥꯝ ꯄꯛꯇꯕ, ꯁꯛ ꯅꯨꯡꯁꯤꯕ ꯑꯣꯏꯗꯕ, ꯁꯛꯁꯦ ꯍꯥꯎꯇꯕ, ꯑꯗꯨꯒꯤꯅꯤ꯫ ꯃꯥꯅ ꯎꯗ꯭ꯔꯦ ꯀꯩꯝꯇ꯫ ꯃꯣꯏꯒꯤ ꯑꯅꯧꯕ ꯑꯩꯈꯣꯏꯒꯤ ꯁꯤ ꯑꯥꯗ ꯎꯔꯤꯕ ꯑꯅꯧꯕ ꯑꯩꯈꯣꯏꯒꯤ ꯗꯕꯜ ꯀ꯭ꯔꯣꯞꯄꯤꯡꯅꯦ, ꯂꯧ ꯑꯃꯨꯛ ꯅꯧꯅ ꯑꯃꯨꯛ ꯎꯔꯤꯅꯦ, ꯑꯅꯤꯔꯛꯀꯤ ꯂꯧꯔꯣꯛ ꯇꯧꯔꯤꯅꯦ꯫ ꯑꯩꯈꯣꯏꯒꯤ ꯑꯗꯨꯝ ꯀꯝꯌꯥꯏꯒꯤ ꯂꯧꯀꯣꯟ ꯆꯤꯡꯉꯦ ꯁꯦ ꯑꯗꯨꯝ꯫ ꯎꯕ꯭ꯔꯥ ꯎꯗꯕ꯭ꯔꯗꯤ ꯈꯪꯗ꯭ꯔꯦ, ꯉꯥꯜꯂꯕꯅꯤꯅ ꯍꯧꯖꯤꯛꯀꯤ ꯂꯧꯒꯤꯗꯣ꯫ ꯁꯤꯗꯤ ꯅꯨꯡꯁꯥ ꯃꯉꯥꯜꯁꯤꯅ ꯎꯗ꯭ꯔꯦ꯫ ꯏꯁꯄꯦꯛ ꯎꯞꯁꯟꯕꯁꯤꯁꯨ ꯇꯟꯕ, ꯏꯀꯥꯏꯕ, ꯚꯦꯠ ꯃꯥꯟꯕ꯫ ꯍꯩꯔꯤꯠ ꯑꯃꯨꯟꯕ ꯌꯥꯎꯔꯦ꯫ ꯍꯩꯔꯤꯠ ꯑꯃꯨꯟꯕꯁꯦ ꯍꯥꯎꯕꯅꯦ, ꯍꯦꯛꯈꯤꯁꯦ꯫ ꯍꯩꯔꯤꯠ ꯑꯃꯨꯟꯕ ꯌꯥꯎꯔꯦ꯫ ꯑꯁ, ꯃꯨꯜꯂꯦ ꯐꯖꯅ ꯁꯤꯗꯤ꯫ ꯅꯨꯡꯁꯥ ꯁꯥꯕꯒꯤ ꯂꯣꯏ ꯀꯦꯟꯗꯧꯔꯦ꯫ ꯑꯇꯩ ꯃꯊꯛꯇ ꯑꯃꯨꯟꯕꯁꯨ ꯂꯩ꯫ ꯃꯈꯥꯗꯁꯨ ꯂꯩ꯫ ꯑꯩꯁ꯫ ꯁꯦ, ꯄꯥꯏꯌꯣ꯫ ꯁꯤ ꯀꯩꯗꯧꯒꯦ ꯌꯦꯡꯉꯦ꯫ ꯃꯦꯠꯈꯥꯏꯔꯣ ꯑꯝꯇ ꯌꯦꯡꯉꯦ꯫ ꯁꯤ ꯃꯊꯛꯇ ꯄꯥꯟꯕ꯫ ꯌꯥꯔꯦ꯫ ꯍꯥꯎꯕꯗꯤ ꯈꯔ ꯋꯥꯠꯂꯦ꯫ ꯍꯥꯟꯅꯒꯤ ꯑꯗꯨꯃꯥꯏꯅ ꯍꯥꯎꯕꯗꯤ ꯑꯣꯏꯗꯦ꯫ ꯃꯣꯏꯁꯦ ꯍꯦꯛ ꯃꯥꯜꯂꯦ꯫ ꯍꯩꯔꯤꯠ ꯌꯥꯝ ꯍꯥꯎꯕꯅꯤ ꯃꯇꯝ, ꯁꯤꯗꯤ ꯍꯥꯎꯇꯦ꯫ ꯀꯃꯥꯏꯅ ꯇꯧꯕꯅꯣ ꯈꯪꯗꯦ꯫ ꯑꯩꯈꯣꯏꯅ ꯅꯍꯥꯟꯋꯥꯏ ꯆꯨꯔꯆꯥꯟꯄꯨꯔ ꯆꯠꯄ ꯌꯥꯔꯤꯉꯩꯗ, ꯂꯪꯐꯩ ꯆꯠꯄꯗ ꯆꯨꯔꯆꯥꯟꯄꯨꯔꯗ ꯆꯥꯏꯌꯦ꯫ ꯑꯗꯣ ꯃꯣꯏꯒꯤ ꯑꯗꯨꯝ ꯄꯨꯛꯆꯦꯜ ꯐꯠꯇꯕ ꯑꯃ ꯍꯥꯏꯔꯛꯀꯦ꯫ ꯑꯩꯈꯣꯏꯒꯤ ꯀꯜꯚꯥꯔꯠ ꯆꯟꯕꯒꯤ ꯂꯥꯛꯄꯗ ꯃꯣꯏ ꯂꯝꯕꯤ ꯁꯦꯝꯕꯤ ꯂꯥꯛꯏꯅꯦ꯫ ꯀꯜꯚꯥꯔꯠ ꯃꯣꯏꯒꯤ ꯆꯤꯡꯗ ꯂꯦꯟꯁ꯭ꯂꯥꯏꯠ ꯇꯧꯗꯅꯤꯡꯉꯥꯏ꯫ ꯑꯗꯨꯕꯨ ꯍꯩꯔꯤꯠ ꯈꯔ ꯍꯦꯛꯎꯕꯒꯤ ꯉꯥꯡꯉꯛꯑꯦ꯫ ꯀꯩꯁꯨ ꯂꯩꯇꯕ ꯍꯩꯔꯤꯠ, ꯂꯨꯄꯥ 10ꯒꯤ ꯃꯌꯥꯝ ꯇꯝꯕꯗꯣ꯫ ꯃꯣꯏꯒꯤ ꯁꯣꯔꯣꯛ ꯃꯄꯥꯟꯗ ꯄꯣꯠ ꯆꯩ ꯀꯣꯏꯕ ꯍꯥꯏꯇꯥꯔꯦ, ꯏꯪꯈꯣꯜ ꯃꯆꯥ ꯑꯃ ꯀꯣꯏꯕ, ꯑꯗꯨꯗ ꯍꯩꯔꯤꯠꯇꯣ ꯍꯦꯛꯎꯕ ꯑꯩꯈꯣꯏꯅ ꯁꯨꯝ꯫ ꯑꯩꯈꯣꯏꯒꯤꯗꯗꯤ ꯀꯩꯝꯇ ꯍꯩ ꯔꯥ ꯍꯦꯛꯅꯔ ꯆꯥꯅꯕ ꯀꯩꯅꯣꯝ ꯍꯥꯏꯅꯗꯦꯗꯅ꯫ ꯑꯗꯨ ꯃꯣꯏꯒꯤꯗ ꯍꯦꯛꯎꯕꯒꯤ ꯉꯥꯡꯉꯛꯑꯦꯕ, ꯆꯩꯔꯛꯑꯦ꯫ ꯑꯣ, ꯑꯩꯅ ꯈꯜꯂꯦ, ꯃꯣꯏꯁꯦ ꯈ꯭ꯋꯥꯏꯗꯒꯤ ꯐꯠꯇꯕ ꯖꯤꯕꯅꯦ ꯆꯨꯔꯆꯥꯟꯄꯨꯔꯒꯤ ꯀꯨꯀꯤ ꯖꯥꯇꯤꯁꯦ꯫ ꯃꯛꯇꯤ ꯅꯠꯇꯦꯀꯣ ꯍꯥꯏꯁꯦ, ꯑꯩꯈꯣꯏꯒꯤ ꯆꯤꯟ ꯀꯣꯛꯀꯤ ꯅꯥꯔꯀꯣꯇꯤꯛ, ꯅꯥꯔꯀꯣꯇꯤꯛꯁꯇꯣ ꯑꯗꯨꯁꯤꯡꯗꯨꯅꯦ ꯑꯩꯅ ꯍꯥꯏꯖꯔꯤꯁꯦ꯫ ꯂꯩꯒꯦ ꯏꯐꯥ ꯐꯥꯖꯤꯜꯂꯦ꯫ ꯊꯩꯕꯣꯡꯁꯦ ꯆꯥꯕꯁꯦ ꯀꯩꯗꯧꯋꯦ, ꯑꯩꯈꯣꯏꯒꯤ ꯐꯛꯆꯟꯕꯅꯤꯅ ꯂꯩꯒ ꯂꯣꯏ ꯐꯛꯑꯦ꯫ ꯁꯣꯝꯗ ꯂꯝꯕꯤ ꯐꯖꯕ ꯂꯩꯔꯝꯃꯦ꯫ ꯁꯣꯝꯗ ꯆꯠꯂꯝꯒꯗꯕꯅꯦ꯫ ꯈꯣꯏꯔꯣꯝꯒꯤ ꯑꯅꯝꯕꯅ ꯈꯣꯏꯔꯣꯝ ꯃꯆꯥꯁꯤꯡꯅ ꯆꯠꯄ ꯂꯝꯕꯤ ꯑꯣꯏꯗꯣꯏꯅꯦ ꯁꯦ꯫ ꯐꯖꯕ ꯎꯆꯥꯟ ꯄꯥꯝꯕꯤ ꯑꯃ ꯍꯧꯔꯦ꯫ ꯄꯨꯡꯗꯣꯟꯁꯨ ꯍꯧꯔꯤ꯫ ꯎꯆꯥꯟꯁꯦ ꯎꯔꯨꯝ ꯐꯖꯅ ꯂꯥꯡꯍꯜꯂꯦ꯫ ꯃꯣꯏ ꯁꯤꯗ ꯑꯗꯨꯝ ꯇꯧꯕ ꯌꯥꯕꯗꯣ ꯃꯣꯏꯅ ꯁꯪꯗ ꯑꯃꯨꯛ ꯂꯩꯔꯣꯏꯗꯕ ꯚꯤꯗꯤꯑꯣ ꯅꯝꯕꯒꯤ꯫ ꯅꯨꯡꯁꯤꯠ ꯃꯔꯥꯡ ꯀꯥꯏꯅ ꯐꯪꯉꯦ, ꯅꯨꯡꯉꯥꯏꯔꯦ꯫ ꯃꯥꯂꯪꯕ ꯐꯖꯅ ꯂꯥꯛꯑꯦ꯫ ꯑꯁꯣꯝꯒꯤ ꯑꯁꯤꯗ ꯂꯩꯕ ꯆꯤꯡꯁꯤꯅ ꯑꯩꯈꯣꯏꯒꯤ ꯃꯥꯂꯣꯝꯒꯤ ꯆꯤꯡꯅꯦꯕꯀꯣ꯫ ꯃꯥꯂꯣꯝꯒꯤ ꯆꯤꯡ ꯑꯣꯏꯒꯗꯕ꯫ ꯃꯦꯟ ꯔꯣꯗꯀꯤ ꯋꯥꯡꯃꯗ ꯇꯥꯕ ꯆꯟꯗ꯭ꯔꯈꯣꯡ ꯁꯣꯝ ꯃꯥꯂꯣꯝ ꯑꯣꯏꯒꯗꯕ꯫ ꯑꯗꯨꯒ ꯃꯦꯟ ꯔꯣꯗꯀꯤ ꯁꯥꯏꯠ ꯁꯣꯝꯁꯤꯅ ꯑꯩꯈꯣꯏꯒꯤ ꯋꯥꯡꯈꯦꯝ ꯀꯦꯟꯗ꯭ꯔꯗ ꯀꯩ ꯍꯥꯏꯇꯥꯔꯦ, ꯈꯣꯏꯔꯣꯝ ꯅꯤꯡꯉꯦꯟ ꯔꯣꯗꯇꯣ ꯑꯗꯨ꯫ ꯌꯥꯝ ꯆꯥꯟꯅ ꯐꯖꯩ꯫ ꯑꯗꯣ ꯁꯨꯝ ꯎꯠꯆꯔꯛꯄꯅꯦ꯫ ꯃꯐꯝꯁꯦ ꯀꯔꯤ ꯇꯧꯈꯤꯕꯩꯅꯣ ꯈꯪꯗꯦ꯫ ꯄꯨꯜꯂ ꯂꯩ꯫ ꯀꯤꯌꯦ, ꯃꯤꯒꯁꯦ ꯍꯥꯠꯇꯣꯛꯑꯒ ꯐꯨꯝꯖꯤꯜꯂꯤꯕ꯭ꯔꯥ ꯈꯪꯗꯦ꯫ ꯀꯤ ꯃꯐꯝꯁꯦ ꯃꯤ ꯃꯥꯡꯉꯦ ꯃꯥꯡꯉꯦ ꯍꯥꯏꯔꯒ ꯊꯤꯕ ꯈꯪꯈꯤꯗꯕ ꯃꯌꯥꯝ ꯑꯃ꯫ ꯇꯜꯂꯦ꯫ ꯍꯧꯖꯤꯛꯁꯦ ꯃꯤ ꯐꯠꯇ꯭ꯔꯦ꯫ ꯃꯤꯑꯣꯏꯕꯁꯦ ꯐꯠꯇ꯭ꯔꯦ ꯍꯧꯖꯤꯛ ꯌꯥꯝꯅ꯫ ꯑꯗꯒꯤ ꯀꯨꯀꯤ ꯍꯥꯏꯕ ꯀꯥꯡꯕꯨꯁꯤꯅ ꯃꯩ ꯊꯥꯔꯛꯇꯅ, ꯂꯥꯃꯩ ꯊꯥꯗꯅ ꯑꯃꯨꯛ ꯏꯟꯚꯥꯏꯔꯣꯟꯃꯦꯟꯁꯦ ꯑꯀꯥꯏꯕ ꯑꯃꯨꯛ ꯄꯤꯔꯛꯑꯦ꯫ ꯁꯣꯛꯀꯗꯣꯏꯁꯦ ꯑꯄꯪꯕ ꯀꯥꯡꯕꯨꯅꯦ, ꯃꯣꯏ ꯈꯛꯇ ꯅꯠꯇꯦ꯫ ꯃꯣꯏꯗ ꯀꯥꯟꯅꯕ ꯅꯠꯇꯦ, ꯃꯣꯏꯁꯨ ꯁꯣꯛꯇꯣꯏꯅꯤ, ꯑꯩꯈꯣꯏꯁꯨ ꯁꯣꯛꯇꯣꯏꯅꯤ꯫ ꯏꯟꯚꯥꯏꯔꯣꯟꯃꯦꯟ ꯀꯟꯕꯁꯤꯅ ꯋꯥꯔꯜꯁꯤꯗ ꯃꯤꯑꯣꯏꯕ ꯖꯥꯇꯤꯁꯤꯅ ꯀꯨꯏꯅ ꯁꯥꯡꯅ ꯍꯤꯡꯅꯕ, ꯑꯗꯒꯤ ꯅꯨꯡꯉꯥꯏ ꯌꯥꯏꯐꯅ ꯂꯩꯅꯕ ꯃꯀꯣꯛꯇ ꯌꯥꯎꯗꯦꯕ, ꯃꯣꯏꯒꯤ ꯃꯀꯣꯛꯇꯀꯣ꯫ ꯑꯗꯣ ꯃꯤꯑꯣꯏꯕꯁꯦ ꯆꯞ ꯃꯥꯟꯅꯩ, ꯖꯥꯇꯤ ꯑꯃꯗ ꯐꯠꯇꯕꯁꯤꯗꯤ ꯂꯣꯏꯅ ꯌꯥꯎꯅꯩ꯫ ꯑꯗꯨꯕꯨ ꯀꯥ ꯍꯦꯟꯅ ꯍꯦꯟꯕ ꯍꯥꯏꯕꯗꯣ, ꯃꯟꯕ ꯍꯥꯏꯕꯗꯣ ꯃꯣꯏꯒꯤ ꯑꯣꯏꯌꯦꯕ꯫ ꯃꯣꯏ ꯐꯨꯔꯨꯞ ꯀꯨꯀꯤꯂꯦꯟꯒꯅ ꯁꯦꯄꯔꯦꯠ ꯑꯦꯗꯃꯤꯅꯤꯁꯇ꯭ꯔꯦꯁꯟꯒ ꯇꯥꯟꯁꯤꯜꯂꯗꯅ ꯑꯣꯏꯔꯣꯏꯗꯕꯗ꯫ ꯑꯩ ꯋꯥꯅ ꯍꯥꯏ ꯉꯥꯡꯗꯕꯅꯦ ꯀꯨꯀꯤꯒꯤ, ꯑꯗꯨꯕꯨ ꯑꯩ ꯆꯤꯡ ꯀꯥꯕꯁꯤꯗ ꯍꯩꯔꯤꯠ ꯎꯕꯗꯨꯗ ꯉꯥꯡꯉꯛꯄꯅꯦ꯫ ꯍꯩꯔꯤꯠ ꯑꯃ ꯆꯥꯕꯒꯤꯗꯃꯛꯇꯗ ꯃꯣꯏꯒꯤ ꯊꯕꯛꯁꯨ ꯁꯨꯕ ꯂꯥꯛꯄꯤꯔꯤꯕ꯫ ꯑꯗꯨ ꯉꯥꯡꯕꯗꯨꯒꯤ ꯑꯗꯨ ꯅꯨꯡꯉꯥꯏꯇꯕꯒꯤ ꯑꯩ ꯀꯨꯀꯤꯒꯤ ꯃꯇꯥꯡꯗ, ꯀꯨꯀꯤ ꯑꯩꯈꯣꯏ ꯔꯤꯐ꯭ꯌꯨꯖꯤ ꯀꯥꯡꯕꯨꯁꯤꯒꯤ ꯃꯇꯥꯡꯗ ꯋꯥꯍꯩ ꯈꯔ ꯍꯥꯏꯖꯩ꯫ ꯀꯨꯀꯤ ꯂꯣꯏꯅꯃꯛꯇꯤ ꯅꯠꯇꯦꯀꯣ, ꯔꯤꯐ꯭ꯌꯨꯖꯤ ꯃꯇꯥꯡꯗ ꯈꯔ ꯍꯥꯏꯖꯕꯅꯤ꯫ ꯑꯗꯨꯒ ꯑꯉꯥꯡꯁꯤꯡꯒꯤ ꯁꯨꯇꯤꯡ ꯁ꯭ꯄꯣꯠ ꯃꯐꯝ ꯌꯧꯔꯦ꯫ ꯑꯩ ꯎꯠꯆꯔꯛꯀꯦ꯫ ꯁꯤ ꯃꯣꯏꯒꯤ ꯁꯪ ꯑꯃ ꯂꯩꯁꯦ, ꯁꯤꯗ ꯁꯪ ꯑꯃ ꯂꯩꯁꯤꯗ ꯃꯣꯏ ꯂꯣꯏ ꯂꯩꯌꯦ꯫ ꯑꯩꯅ ꯑꯁꯣꯝꯗ ꯃꯔꯤꯡ ꯏꯆꯤꯟ ꯏꯅꯥꯎ ꯌꯥꯝ ꯅꯨꯡꯁꯤꯌꯦ, ꯑꯗꯨꯒꯤ ꯃꯐꯝꯁꯤꯡ ꯂꯩꯔꯝꯕꯗꯣ ꯆꯠꯂꯨꯕ꯫ ꯐꯖꯩ ꯃꯐꯝꯁꯦ꯫ ꯑꯩꯈꯣꯏ ꯏꯆꯤꯟ ꯏꯅꯥꯎ꯫ ꯑꯩꯅ ꯈ꯭ꯋꯥꯏꯒꯤ ꯑꯍꯟꯅꯦ꯫ ꯑꯉꯥꯡꯁꯤꯡ ꯆꯍꯤ 22, 3, ꯑꯩꯅ ꯑꯍꯜ ꯈꯔ ꯁꯦꯅꯤꯌꯥꯔ ꯍꯥꯏꯗꯣ ꯑꯣꯏꯔꯦ꯫ ꯑꯩꯅ ꯆꯍꯤ 38 ꯑꯗꯨꯋꯥꯏꯃꯨꯛ꯫ ꯑꯉꯥꯡ ꯆꯍꯤ 13, 14 ꯁꯨꯕꯁꯨ ꯌꯥꯎꯔꯤ꯫ ꯌꯥꯝ ꯅꯨꯡꯁꯤꯕ ꯑꯉꯥꯡꯅꯦ꯫ ꯁꯤꯗ ꯏꯃꯥꯟꯅꯕꯒꯤ ꯃꯆꯥꯅꯨꯄꯥꯅꯦ ꯁꯤ ꯂꯥꯛꯏꯁꯦ꯫ ꯁꯤ ꯂꯥꯛꯏꯁꯦ ꯏꯃꯥꯟꯅꯕꯒꯤ ꯃꯆꯥꯅꯨꯄꯥꯅꯦ꯫ ꯋꯥꯂꯪꯕꯁꯨ ꯐꯖꯩ꯫ ꯆꯥꯛ ꯊꯣꯡꯕꯩ ꯈꯥꯕꯩꯗꯣ꯫ ꯐꯥꯝꯗ ꯑꯩꯈꯣꯏ ꯃꯔꯤ ꯀꯥꯃꯤꯟꯅꯔꯛꯄꯅꯦ꯫ ꯑꯗꯣ ꯑꯩꯈꯣꯏ ꯃꯔꯤ ꯀꯥꯃꯤꯟꯅꯔꯛꯄꯁꯦ ꯃꯣꯏ ꯃꯥꯡꯊꯣꯛꯅꯈꯤꯕ꯫ ꯑꯩꯅ ꯑꯩꯈꯣꯏꯒꯤ, ꯅꯠꯇꯦ, ꯃꯔꯤꯡ ꯇꯥꯕ ꯂꯝꯕꯤꯔꯣꯝ ꯆꯠꯂꯨꯕ, ꯃꯔꯤꯡ ꯇꯥꯔꯝꯕ ꯃꯐꯝꯁꯤꯡꯗꯨꯗ ꯆꯠꯂꯨꯕꯅꯦ꯫ ꯑꯩꯈꯣꯏ ꯑꯍꯨꯝ ꯆꯠꯂꯨꯕꯅꯦ꯫ ꯁꯣꯝꯗ ꯁꯤꯗꯩ ꯋꯥꯡꯉꯦ ꯑꯩꯈꯣꯏ ꯆꯠꯂꯨꯏꯗꯨꯗꯤ꯫ ꯑꯗꯣ ꯁꯤꯅ ꯈꯤꯇꯪ ꯋꯥꯡꯕ ꯃꯐꯝꯅꯦ, ꯃꯐꯝ ꯑꯣꯏꯕꯒꯤ ꯀꯩ ꯇꯧꯔꯛꯏꯅꯦ? ꯁꯤꯅ ꯁꯪꯉ ꯂꯩꯔꯝꯃꯦ ꯃꯣꯏ ꯁꯦꯝꯕ ꯈꯣꯠꯄꯒꯤ꯫ ꯑꯗꯣ ꯑꯩꯈꯣꯏꯒꯤ ꯂꯝꯂꯦꯟꯗꯨꯗꯤ ꯑꯥ ꯂꯩꯔꯦꯀꯣ꯫ ꯑꯩꯈꯣꯏꯒꯤ ꯂꯝꯂꯦꯟꯗꯤ ꯑꯥꯗ ꯂꯩꯔꯦ꯫ ꯁꯤ ꯄꯥꯝꯕꯤꯁꯦ ꯀꯩ ꯄꯥꯝꯕꯤꯅꯣ ꯈꯪꯗꯦ꯫ ꯄꯥꯝꯕꯤ ꯈꯪꯗꯕ꯫ ꯑꯩ ꯆꯤꯡꯁꯦ ꯐꯅꯌꯥꯝ ꯄꯤꯛꯇ꯭ꯔꯨ ꯄꯤꯛꯏꯉꯩꯗꯒꯤ ꯆꯍꯤ 13 ꯑꯗꯨꯋꯥꯏꯗꯒꯤ ꯆꯤꯡ ꯆꯠꯄ ꯂꯥꯞꯅ ꯆꯠꯂꯦ꯫ ꯑꯗꯣ ꯁꯤ ꯄꯥꯝꯕꯤꯁꯦ ꯀꯩ ꯄꯥꯝꯕꯤꯅꯣ ꯈꯪꯗꯦ꯫ ꯃꯍꯩꯗꯤ ꯌꯥꯜꯂꯦ꯫ ꯃꯍꯩꯗꯤ ꯌꯥꯜꯂꯦ, ꯑꯗꯨ ꯀꯩ ꯄꯥꯝꯕꯤꯅꯣ ꯈꯪꯗꯦ꯫ ꯆꯥꯎꯋꯦ꯫ ꯊꯥꯡꯐꯝ ꯀꯌꯥ ꯑꯃ ꯌꯥꯟꯕꯤꯔꯝꯃꯦ꯫ ꯅꯨꯡꯉꯥꯏꯇꯦ꯫ ꯊꯥꯡꯐꯝ ꯀꯌꯥ ꯑꯃ ꯌꯥꯟꯕꯤꯔꯝꯃꯦ꯫ ꯁꯤꯗ ꯊꯥꯡꯐꯝ ꯀꯌꯥ ꯑꯃ ꯌꯥꯟꯕꯤꯔꯝꯃꯦ꯫ ꯅꯨꯡꯉꯥꯏꯇꯦ꯫ ꯍꯥꯏꯗꯤ ꯃꯤꯑꯣꯏꯕꯒꯤ ꯎꯟꯁꯥꯗ ꯈꯤꯇꯪ ꯁꯣꯛꯄꯗ ꯅꯨꯡꯉꯥꯏꯇꯦꯗꯅ꯫ ꯑꯗꯨꯃꯥꯏꯅ ꯑꯩꯁꯨ ꯎꯄꯥꯜ ꯋꯥꯄꯥꯜ ꯃꯅꯥ ꯃꯁꯤꯡꯁꯦ ꯌꯥꯝ ꯅꯨꯡꯁꯤꯖꯩ꯫ ꯃꯌꯥꯝ ꯚꯤꯗꯤꯑꯣꯁꯦ ꯁꯦꯝꯖꯕꯗ ꯅꯨꯡꯉꯥꯏꯇꯕ ꯑꯗꯒꯤ ꯅꯨꯡꯁꯤꯗꯕ ꯌꯥꯎꯔꯁꯨ ꯑꯗꯨꯝ ꯉꯥꯛꯄꯤꯌꯨ꯫ ꯑꯩꯈꯣꯏ ꯑꯗꯨꯝ ꯑꯩꯈꯣꯏꯒꯤ ꯃꯩꯍꯧꯔꯣꯜꯗꯒꯤ ꯆꯠꯅꯔꯛꯂꯕ ꯁꯖꯤꯕꯨ ꯆꯩꯔꯥꯎꯕ ꯃꯩꯇꯩꯒꯤ ꯑꯩꯈꯣꯏꯒꯤ ꯑꯍꯥꯟꯕ, ꯂꯥꯏ ꯑꯍꯥꯟꯕ ꯁꯤꯒꯤꯗꯃꯛꯇ ꯄꯨꯡ 10:30 ꯑꯗꯨꯋꯥꯏꯗꯒꯤ ꯉꯟꯅ ꯑꯩꯈꯣꯏꯒꯤ ꯊꯧꯔꯝ ꯂꯣꯏ ꯇꯧꯔꯝꯃ ꯃꯇꯨꯡꯗ ꯉꯟꯅ ꯂꯥꯛꯆꯕꯅꯦ꯫ ꯑꯩꯈꯣꯏꯒꯤ ꯚꯥꯏ ꯕꯣꯂꯦꯠ,